ꯋꯥꯡꯕ꯭ꯔꯦꯟ ꯂꯥꯏ, ꯀꯩꯅꯣ, ꯋꯥꯡꯕ꯭ꯔꯦꯟꯒ ꯊꯨꯝꯈꯦꯜꯒꯅ ꯅꯨꯡ ꯂꯪꯕꯗꯣ, ꯑꯗꯨꯒꯤ ꯅꯨꯡ, ꯀꯩꯅꯣꯗꯨꯅꯤ, ꯅꯨꯡꯗꯣ ꯁꯤꯗ ꯂꯩꯔꯦ ꯃꯌꯥꯝ꯫ ꯂꯥꯏ ꯀꯠꯐꯝꯒꯤ ꯁꯤꯗꯁꯨ ꯂꯩꯔꯦ꯫ ꯁꯤꯅ ꯑꯩꯈꯣꯏꯒꯤ ꯇꯝꯒꯤ ꯂꯥꯏꯕꯨ ꯅꯤꯡꯖꯕ, ꯋꯥꯡꯕ꯭ꯔꯦꯟ ꯂꯥꯏꯕꯨ ꯅꯤꯡꯖꯕ ꯃꯣꯏꯒꯤ ꯁꯤ ꯀꯠꯐꯝ ꯑꯣꯏꯗꯧ ꯃꯥꯜꯂꯦ ꯑꯩꯅ ꯈꯟꯕꯗꯣ ꯉꯁꯤ꯫ ꯗꯥ? ꯑꯦꯜꯁꯇꯟ꯫ ꯑꯦꯜꯁꯇꯟ꯫ ꯀ꯭ꯂꯥꯁꯇ ꯀꯥꯃ? 1꯫ ꯃꯤꯊꯥꯏꯒꯨꯝꯕꯗꯤ ꯌꯥꯝ ꯄꯥꯝꯖꯩꯗꯅꯀꯣ꯫ ꯑꯗꯩ ꯁꯨꯝ ꯑꯉꯥꯡꯈꯣꯏ ꯗꯥ꯫ ꯀꯩꯅꯣ ꯚꯤꯗꯤꯑꯣ ꯁꯨꯁꯤꯌꯥ꯫ ꯀꯥꯞꯁꯤ ꯁꯤꯃ꯫ ꯂꯪꯀꯦ꯫ ꯒꯨꯗ, ꯅꯠꯇꯦ ꯒꯨꯗ, ꯗꯥ, ꯅꯠꯇꯦ ꯒꯨꯗ ꯕꯣꯏ ꯆꯨꯝꯃ ꯕꯦꯗ ꯕꯣꯏ ꯇꯤ? Good boy. Good boy ꯌꯥ, ꯅꯠꯇꯦ? Good boy. Good boy. Good boy ꯑꯗꯨꯝ ꯍꯤꯃꯣ, ꯕꯦꯗ ꯕꯣꯏ ꯑꯗꯨꯝ ꯍꯤ? Good boy. Good boy ꯅꯦ? ꯅꯤ ꯀꯝ ꯍꯤ ꯑꯥꯊꯤ ꯄꯦꯍꯤꯡ ꯒꯅꯦ? ꯀꯝ ꯍꯤ ꯇꯦ ꯃꯨꯂꯟ ꯍꯤꯡ꯫ ꯃꯨꯂꯟ ꯍꯤꯡ ꯅ? Thank you, Uncle Mulan. Thank you, Uncle Mulan. Good. This is good. ꯅꯪ ꯆꯥꯛꯀꯠꯁꯦ ꯅꯪ ꯌꯣ꯫ ꯅꯨꯡꯁꯤꯗ꯭ꯔꯦ ꯍꯣꯡꯒꯣꯏ ꯏꯃꯥ ꯏꯄꯦꯝꯃ꯫ ꯌꯣ, ꯁꯤ꯫ ꯑꯁ, ꯎꯄꯥꯏ ꯁꯨꯡꯂꯩ ꯂꯩꯇ꯭ꯔꯦ ꯁꯤꯗꯤ꯫ ꯄꯨꯔꯥ ꯁꯂꯥꯛ ꯁꯥꯔꯦ꯫ One, two, three. ꯑꯣ꯫ ꯋꯥꯟꯁꯤꯒ ꯎꯄꯥꯏ ꯌꯥꯝꯅ ꯃꯤꯁꯦ꯫ Hello guys, welcome back to my channel. ꯉꯁꯤꯗꯤ ꯚꯤꯗꯤꯑꯣꯁꯦ ꯁꯨꯃꯥꯏ ꯒꯥꯔꯤꯗꯒꯤ ꯍꯧꯔꯁꯦꯕꯀꯣ꯫ ꯉꯁꯤꯁꯦ ꯀꯩꯅꯣ ꯍꯥꯏꯔꯀꯥꯟꯗ ꯑꯩꯈꯣꯏ ꯈ꯭ꯔꯤꯁꯃꯥꯁꯀ ꯅ꯭ꯌꯨ ꯌꯔ ꯃꯔꯛꯀꯤ ꯑꯣꯏꯗꯣꯏꯅꯦꯕꯀꯣ꯫ ꯑꯩꯈꯣꯏꯁꯦ, ꯑꯩꯈꯣꯏ ꯑꯅꯥꯜ ꯈꯨꯂꯦꯟ ꯍꯥꯏꯔꯒ ꯑꯩꯈꯣꯏ ꯃꯤ ꯈꯪꯅꯕ ꯃꯤꯁꯨ ꯌꯥꯎꯔꯝꯒꯅꯤ, ꯑꯗꯨꯒ ꯇꯝꯒꯤ ꯏꯆꯤꯟ ꯑꯩꯈꯣꯏ ꯈꯪꯗꯕ ꯃꯤꯁꯨ ꯌꯥꯎꯔꯝꯒꯅꯦꯕꯀꯣ꯫ ꯑꯩꯈꯣꯏꯒꯤ ꯑꯅꯥꯜ ꯈꯨꯂꯦꯟ ꯍꯥꯏꯁꯦ ꯑꯩꯈꯣꯏꯒꯤ ꯋꯥꯡꯕ꯭ꯔꯦꯟ ꯑꯩꯈꯣꯏꯒꯤ ꯐꯨꯡꯒꯥ ꯋꯥꯔꯤꯗ ꯑꯩꯈꯣꯏꯒꯤ ꯅꯨꯡ ꯂꯪꯅꯕꯩꯗꯣ, ꯑꯗꯨ ꯖꯒꯥꯗꯣ ꯍꯥꯏꯐꯦꯠ ꯁꯨꯝ ꯑꯩꯒꯤꯗꯤ ꯑꯍꯥꯟꯕ ꯑꯣꯏꯗꯣꯏꯅꯦꯕꯀꯣ ꯆꯠꯄ꯫ ꯑꯗꯨꯗ ꯆꯠꯂꯨꯁꯦ꯫ ꯑꯗꯨꯒ ꯚꯤꯗꯤꯑꯣꯁꯦ ꯂꯝꯕꯤꯗ ꯍꯧꯖꯤꯛ ꯆꯠꯄꯗ ꯉꯥꯏꯔꯤꯕꯀꯣ, ꯌꯨꯝ ꯊꯣꯛꯂꯛꯄꯗ ꯉꯥꯏꯔꯤ꯫ ꯂꯝꯕꯤꯁꯦ ꯃꯇꯦꯛ ꯃꯇꯦꯛ ꯅꯝꯃꯛꯀꯦ, ꯑꯗꯨꯒ ꯆꯤꯡꯒꯤ ꯂꯝꯕꯤꯅꯤꯅ ꯈꯔ ꯌꯦꯡꯕꯁꯨ ꯅꯨꯡꯉꯥꯏꯒꯅꯦꯕꯀꯣ꯫ ꯑꯗꯣ ꯁꯤꯗ ꯑꯩꯈꯣꯏ ꯏꯃꯥꯟꯅꯕ ꯈꯔ ꯇꯧꯔꯒ ꯆꯠꯂꯤ꯫ ꯁꯨꯃꯥꯏꯅ ꯂꯩꯔꯦ ꯉꯁꯤ ꯑꯩꯈꯣꯏ ꯗ꯭ꯔꯥꯏꯚꯔ꯫ ꯁꯨꯃꯥꯏꯅ ꯃꯅꯤꯡꯗ ꯂꯩꯔꯦ꯫ ꯁꯤꯗꯅ ꯃꯌꯥꯝ ꯍꯧꯖꯤꯛꯅ ꯁꯤꯅ ꯊꯥꯎ ꯍꯥꯟꯕ ꯏꯁꯤꯟꯀꯣ꯫ ꯊꯥꯎ ꯂꯤꯇꯔ ꯀꯌꯥ ꯍꯥꯟꯒꯦ ꯚꯥꯏ? ꯂꯤꯇꯔ 10꯫ 10? ꯌꯥꯔꯦ, ꯌꯥꯔꯦ꯫ ꯉꯁꯤ ꯒꯥꯔꯤꯁꯦ ꯅꯩꯊꯔꯒꯦ ꯃꯌꯥꯝ꯫ ꯆꯤꯡ ꯀꯥꯒꯗꯕꯅꯤꯅꯀꯣ꯫ ꯁꯤꯗꯤ ꯒꯥꯔꯤ ꯇꯧꯊꯔꯒꯦ꯫ ꯏꯃꯥꯟꯅꯕ ꯈꯔ ꯃꯣꯏ ꯑꯆꯥꯄꯣꯠ ꯂꯩꯕ, ꯀꯩꯀꯩ ꯑꯆꯥꯄꯣꯠ ꯆꯥ ꯊꯛꯅꯕ ꯈꯔ ꯂꯩꯕ ꯆꯠꯈ꯭ꯔꯦꯕꯀꯣ꯫ ꯑꯗꯨ ꯍꯣꯔꯦꯟ ꯑꯃꯨꯛ ꯄꯨꯂꯞ ꯂꯝꯕꯤ ꯆꯤꯡ ꯀꯥꯈꯠꯂꯀꯥꯟꯗ ꯑꯣꯏꯅ ꯎꯠꯂꯛꯑꯒꯦ ꯃꯌꯥꯝ꯫ ꯃꯌꯥꯝ ꯄꯣꯠ ꯂꯧꯔꯦ, ꯁꯤ ꯂꯩꯔꯦ꯫ ꯑꯗꯨꯗꯤ ꯃꯌꯥꯝ ꯍꯣꯔꯦꯟ ꯊꯧꯔꯀꯥꯟꯗ ꯎꯠꯂꯛꯑꯒꯦ꯫ ꯑꯣꯐꯤꯁꯥꯔꯒꯤ ꯇꯥꯏꯞꯇ ꯐꯝꯃꯒ ꯂꯩꯔꯦꯅꯦ ꯁꯤꯅ꯫ ꯃꯌꯥꯝ ꯑꯗꯨꯗꯤ ꯍꯣꯔꯦꯟ ꯒꯥꯔꯤ ꯊꯧꯔꯀꯥꯟꯗ ꯑꯣꯏꯅ ꯎꯠꯂꯛꯑꯒꯦꯀꯣ꯫ ꯃꯌꯥꯝ ꯍꯧꯔꯦ꯫ ꯃꯅꯤꯡꯒꯤ ꯐꯤꯕꯝꯁꯦ ꯌꯦꯡꯉꯣ ꯃꯌꯥꯝ꯫ ꯎꯄꯥꯏ ꯂꯩꯇ꯭ꯔꯦ꯫ ꯇ꯭ꯔꯦꯛꯀꯤꯡ ꯆꯠꯂꯗꯤ ꯁꯨꯃꯥꯏꯅ ꯇꯧ ꯇꯥꯕꯅꯤ, ꯎꯄꯥꯏ ꯂꯩꯇꯦ꯫ ꯑꯣꯐ ꯔꯣꯗꯅꯤꯀꯣ ꯃꯌꯥꯝ, ꯉꯁꯤꯗꯤ ꯑꯣꯐ ꯔꯣꯗꯀꯤ ꯖꯔꯅꯤꯅꯦ꯫ ꯃꯊꯪ ꯃꯊꯪ ꯎꯠꯂꯛꯀꯦ꯫ ꯏꯁꯩ, ꯑꯩꯈꯣꯏ ꯖꯥꯇꯤꯒꯤ ꯏꯁꯩ ꯇꯥꯔꯒꯀꯣ꯫ ꯑꯣꯐ ꯔꯣꯗ ꯂꯝꯕꯤ ꯍꯧꯔꯦ꯫ ꯃꯌꯥꯝ ꯏꯁꯩ ꯇꯥꯔꯒ ꯑꯩꯈꯣꯏꯒꯤ ꯂꯝꯕꯤ ꯐꯤꯕꯝꯁꯦ ꯃꯊꯦꯜ ꯃꯊꯦꯜ ꯎꯠꯂꯛꯀꯦꯀꯣ꯫ ꯍꯧꯖꯤꯛ ꯄꯨꯔꯥ ꯑꯣꯐ ꯔꯣꯗꯅꯦ ꯑꯩꯈꯣꯏꯅ ꯇꯧꯔꯤꯁꯦ꯫ ꯃꯌꯥꯝ ꯂꯝꯕꯤ ꯐꯤꯕꯝꯁꯤ ꯌꯦꯡꯉꯣ꯫ Bad boys, bad boys. ꯃꯌꯥꯝ ꯌꯦꯡꯉꯣ, ꯈꯨꯐꯖꯁꯦ꯫ ꯍꯥꯞꯄꯣ, ꯍꯥꯞꯄꯣ꯫ ꯃꯤ ꯄꯔꯤ ꯀꯜꯂꯦ꯫ ꯃꯌꯥꯝ ꯁꯨꯃꯥꯏꯅ ꯇꯧꯔꯦ ꯑꯩꯈꯣꯏꯁꯦ꯫ ꯂꯝꯕꯤ ꯑꯩꯈꯣꯏꯒꯤ ꯄꯟꯊꯨꯡꯐꯝꯗꯨꯗꯤ ꯌꯧꯗ꯭ꯔꯤꯕꯀꯣ꯫ ꯑꯗꯣ ꯑꯩꯈꯣꯏꯁꯦ ꯍꯧꯖꯤꯛ ꯑꯌꯨꯛ ꯆꯥꯛ ꯆꯥꯗꯕꯤ ꯂꯥꯛꯄꯅꯤꯅꯀꯣ꯫ ꯑꯩꯈꯣꯏꯁꯦ ꯆꯥꯛ ꯌꯦꯟꯁꯥꯡ ꯊꯣꯡꯇꯣꯛꯑꯒ ꯑꯗꯨꯝ ꯄꯨꯔꯛꯄꯅꯦꯕꯀꯣ꯫ ꯑꯗꯨ ꯍꯧꯖꯤꯛ ꯑꯩꯈꯣꯏꯁꯦ ꯂꯝꯕꯤꯒꯤ ꯅꯥꯀꯟ ꯑꯩꯈꯣꯏ ꯇꯨꯔꯦꯟ ꯂꯩꯕꯀꯣ꯫ ꯃꯥ ꯑꯩꯈꯣꯏꯅ ꯍꯦꯛ ꯍꯦꯛ ꯆꯤꯡ ꯋꯥꯡꯃꯗ ꯆꯠꯂꯒ ꯇꯨꯔꯦꯟ ꯉꯥ ꯐꯥꯕ ꯆꯠꯂꯤꯗꯅꯀꯣ, ꯈꯨꯟꯗ ꯃꯃꯥꯡ ꯚꯤꯗꯤꯑꯣꯗ꯫ ꯑꯗꯨ ꯌꯦꯡꯕꯤꯗꯕ ꯃꯤ ꯂꯩꯔꯗꯤ ꯑꯗꯨꯝ ꯑꯩꯒꯤ ꯚꯤꯗꯤꯑꯣꯗ ꯆꯤꯡꯈꯠꯂ ꯑꯗꯨꯝ ꯌꯦꯡꯕꯤꯌꯣꯕꯀꯣ, ꯑꯗꯨꯗ ꯎꯒꯅꯤ꯫ ꯑꯗꯨꯒꯤ ꯇꯨꯔꯦꯟꯗꯣ ꯁꯤꯗ ꯆꯦꯟꯊꯔꯛꯄꯅꯦꯕꯀꯣ, ꯇꯨ ꯁꯤ ꯆꯦꯟꯊꯔꯛꯏꯁꯦ, ꯁꯤꯗ ꯆꯦꯟꯊꯔꯛꯄꯅꯦꯕ꯫ ꯑꯗꯨꯒ ꯉꯁꯥꯏ ꯊꯣꯡ ꯎꯠꯄꯗꯣ, ꯑꯗꯨ ꯆꯦꯟꯊꯔꯒ ꯑꯩꯈꯣꯏ ꯆꯠꯄꯤ ꯕꯖꯥꯔꯒꯤ ꯊꯣꯡꯗꯨꯗ ꯁꯤ ꯇꯥꯔꯛꯇꯣꯏꯅꯦꯕ, ꯇꯥꯔꯛꯄꯩ ꯋꯥꯅꯤꯗ꯫ ꯑꯗꯨ ꯁꯨꯃꯥꯏꯅ ꯂꯩꯔꯦ꯫ ꯑꯪꯀ, ꯁꯨꯃꯥꯏꯅ ꯂꯣꯏꯁꯤꯜꯂꯦ꯫ ꯑꯪꯀ, ꯑꯪꯀ꯫ ꯑꯗꯨꯗꯤ ꯃꯌꯥꯝ ꯑꯩꯈꯣꯏ ꯀꯩꯀꯩ ꯊꯣꯡꯒꯦꯗꯣ ꯎꯠꯂꯛꯀꯦ ꯃꯌꯥꯝ꯫ ꯌꯣ ꯌꯣ ꯍꯅꯤ ꯁꯤꯡꯒꯔ꯫ ꯃꯌꯥꯝ ꯁꯨꯃꯥꯏꯅ ꯂꯩꯔꯦ꯫ ꯁꯤꯗ ꯑꯣꯛꯁꯥ ꯊꯣꯡꯕꯀꯣ, ꯆꯝꯅ꯫ ꯁꯤꯗ ꯌꯦꯟ ꯁꯤꯗ ꯂꯩꯔꯦ꯫ ꯑꯗꯨꯒ ꯁꯤꯗꯅ ꯌꯣꯡꯆꯥꯛꯀ ꯀꯣꯕꯤ ꯊꯝꯆꯦꯠꯀꯀꯣ꯫ ꯁꯤꯗ ꯆꯥꯛ ꯂꯩꯔꯦ, ꯁꯤꯗ ꯐ꯭ꯔꯥꯏ ꯔꯥꯏꯁ ꯀꯣ꯫ ꯁꯨꯃꯥꯏꯅ ꯇꯧꯔꯦ꯫ ꯃꯊꯪ ꯃꯊꯪ ꯂꯥꯛꯑꯒꯦ ꯃꯌꯥꯝ꯫ ꯁꯤꯗ ꯁꯟ ꯇꯥꯕ, ꯁꯤ ꯃꯤꯠꯇ ꯇꯥꯕ, ꯁꯟꯂꯣ? ꯀꯥꯡꯉꯥ, ꯁꯤꯗ ꯀꯥꯡꯉꯥ ꯂꯩꯔꯦ꯫ ꯎꯁ, ꯃꯩ ꯇꯥꯔꯅꯤ ꯃꯌꯥꯝ꯫ ꯑꯗꯨꯗꯤ ꯆꯥꯕꯒꯤ ꯃꯇꯦꯟ ꯑꯃ ꯎꯠꯂꯛꯀꯦꯀꯣ ꯃꯌꯥꯝ꯫ ꯃꯌꯥꯝ ꯍꯧꯔꯦ ꯍꯧꯖꯤꯛ ꯆꯥꯛ ꯆꯥ ꯇꯣꯛꯑꯦꯀꯣ, ꯕ꯭ꯔꯦꯛꯐꯥꯁ ꯍꯦꯚꯤ ꯂꯟꯆ ꯆꯥꯔꯦ꯫ ꯑꯗꯣ ꯍꯧꯖꯤꯛ ꯑꯩꯈꯣꯏ ꯑꯃꯨꯛ ꯂꯝꯕꯤ ꯃꯥꯏꯀꯩ ꯄꯥꯡꯉꯦ, ꯄꯟꯊꯨꯡꯐꯝ ꯃꯥꯏꯀꯩ ꯑꯩꯈꯣꯏ ꯃꯥꯏꯀꯩ ꯄꯥꯡꯉꯦ꯫ ꯂꯝꯕꯤꯁꯤꯗꯤ ꯌꯥꯗ꯭ꯔꯦ ꯃꯌꯥꯝ, ꯄꯨꯔꯥ ꯑꯣꯐ ꯔꯣꯗ꯫ ꯃꯅꯤꯡꯒꯤ ꯀꯥꯡꯕꯨꯁꯤ ꯌꯥꯗ꯭ꯔꯦ꯫ ꯑꯩꯅ ꯃꯃꯥꯡ ꯈꯔ ꯐꯝꯕꯒꯤ꯫ ꯁꯤ ꯒꯣꯔꯃꯦꯟ ꯀꯩꯒꯨꯝꯕ ꯃꯔꯤ ꯂꯩꯅꯕ ꯗꯤꯄꯥꯔꯠꯃꯦꯟ ꯂꯩꯔꯗꯤ ꯑꯝꯇ ꯂꯝꯕꯤ ꯃꯥꯏꯀꯩꯁꯦ ꯑꯝꯇ ꯈꯔ ꯒꯣꯔꯃꯦꯟꯗ ꯄꯥꯕꯨꯡ ꯕꯤꯔꯦꯟ ꯌꯧꯅꯕ ꯑꯝꯇ ꯁꯤꯌꯔ ꯇꯧꯕꯤꯌꯨ꯫ ꯑꯩꯈꯣꯏꯒꯤ ꯑꯅꯥꯜ ꯈꯨꯂꯦꯟꯀꯣ, ꯑꯩꯈꯣꯏꯒꯤ ꯋꯥꯡꯕ꯭ꯔꯦꯟ, ꯑꯩꯈꯣꯏꯒꯤ ꯃꯩꯇꯩꯒꯤ ꯋꯥꯡꯕ꯭ꯔꯦꯟ ꯂꯥꯏ ꯂꯩꯗꯅꯀꯣ, ꯑꯗꯨꯒꯤ ꯃꯣꯏ ꯑꯗꯨꯝ ꯀꯨꯝꯍꯩꯗ ꯑꯗꯨꯝ ꯃꯣꯏꯁꯨ ꯍꯥꯏꯒꯠꯂꯛꯄꯅꯦꯕ꯫ ꯑꯗꯨꯒꯤ ꯁꯤꯒꯤ ꯂꯝꯕꯤꯁꯤ ꯌꯦꯡꯉꯣ ꯃꯌꯥꯝ, ꯁꯤ ꯁꯦꯝꯕ ꯌꯥꯕ ꯑꯗꯨꯝ ꯂꯝꯕꯤ ꯑꯃꯅꯤ ꯍꯥꯏꯇꯥꯔꯦꯀꯣ, ꯃꯔꯨ ꯑꯣꯏ ꯍꯥꯏꯇꯥꯔꯦ꯫ ꯍꯥꯏꯗꯤ ꯑꯩꯈꯣꯏꯒꯤ ꯃꯔꯤ ꯂꯩꯅꯩ ꯍꯥꯏꯇꯥꯔꯦꯀꯣ, ꯁꯤꯒꯤ ꯂꯝꯕꯤꯁꯤꯒ ꯑꯩꯈꯣꯏꯒꯤ ꯍꯧꯖꯤꯛꯀꯤ ꯂꯥꯏꯅꯤꯡꯒꯤ ꯃꯐꯝꯗꯨꯒ ꯑꯗꯨ ꯌꯧꯒꯗꯕ ꯂꯝꯕꯤꯅꯤꯅ ꯁꯤꯁꯦ ꯁꯦꯝꯕ ꯌꯥꯕ꯭ꯔꯥ ꯍꯥꯏꯕꯒꯤ ꯋꯥꯍꯩꯗꯨꯅꯤ ꯍꯥꯏꯖꯅꯤꯡꯉꯤꯁꯦ꯫ ꯑꯗꯨꯅ ꯀꯩꯒꯨꯝꯕ ꯂꯥꯟꯕ ꯌꯥꯎꯔꯗꯤ ꯃꯌꯥꯝ ꯉꯥꯛꯄꯤꯒꯅꯤ꯫ ꯃꯌꯥꯝ, ꯍꯧꯖꯤꯛ ꯑꯩꯈꯣꯏ ꯑꯅꯥꯜ ꯈꯨꯂꯦꯟ ꯀꯣ, welcome two ꯑꯅꯥꯜ ꯈꯨꯂꯦꯟ ꯊꯥꯜꯂꯦ꯫ ꯁꯤ ꯌꯧꯔꯦ, ꯌꯧꯔꯕꯒꯨꯝꯕꯅꯤ꯫ ꯁꯤꯗꯅꯦꯕ ꯑꯩꯈꯣꯏꯒꯤ ꯑꯃ ꯋꯥꯡꯕ꯭ꯔꯦꯟꯒꯤ ꯀꯩꯅꯣ ꯇꯧꯕꯗꯣ, ꯂꯥꯏꯅꯤꯡ꯫ ꯁꯤ ꯃꯌꯥꯝ ꯊꯥꯔꯦꯀꯣ, ꯁꯤꯗ꯫ ꯀꯗꯥꯏ ꯊꯧꯒꯗꯕ? Right, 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 right. ꯂꯩꯁꯥꯕꯤ ꯃꯌꯥꯝ ꯂꯥꯡꯅꯔꯝꯃꯤ꯫ ꯌꯧꯔꯦ꯫ ꯇꯋꯔ ꯅꯦꯠꯋꯥꯛ ꯈꯔ ꯐꯪꯕ ꯃꯥꯜꯂꯦ꯫ ꯂꯦꯐ꯫ ꯌꯧꯔꯦ, ꯑꯅꯥꯜ ꯈꯨꯂꯦꯟ꯫ We have reached ꯑꯅꯥꯜ꯫ ꯑꯉꯥꯡ ꯃꯆꯥ ꯑꯩꯈꯣꯏ ꯃꯌꯥꯝ ꯂꯩꯔꯦ꯫ ꯑꯥꯗ ꯂꯩꯔꯦ꯫ ꯑꯩꯈꯣꯏꯒꯤ ꯀꯩꯅꯣꯗ꯫ ꯋꯥꯡꯕ꯭ꯔꯦꯟ ꯂꯥꯏ ꯀꯩꯅꯣ, ꯋꯥꯡꯕ꯭ꯔꯦꯟꯒ ꯑꯅꯥꯜꯒꯤꯗꯣ ꯀꯩꯕ ꯃꯃꯤꯡꯗꯣ ꯀꯥꯎꯔꯅꯦ꯫ ꯊꯨꯡꯁꯦꯜ, ꯑꯅꯥꯜ, ꯗꯥ ꯊꯨꯡꯈꯦꯜ ꯍꯥꯏꯕ ꯅꯠꯇ꯭ꯔꯣ? ꯋꯥꯡꯕ꯭ꯔꯦꯟꯒ ꯊꯨꯡꯈꯦꯜꯒ ꯅꯨꯡ ꯂꯪꯕꯒꯤꯗꯣ꯫ ꯁꯤꯗ ꯅꯨꯡꯗꯣ ꯂꯩꯔꯦ, ꯅꯨꯡ ꯀꯩꯅꯣꯗꯣ꯫ ꯃꯌꯥꯝꯅ ꯑꯗꯨꯝ ꯂꯥꯛꯅꯕꯗꯣꯀꯣ, ꯑꯩꯈꯣꯏꯒꯤ ꯀꯩꯅꯣ ꯇꯧꯕꯗꯣ꯫ ꯃꯣꯏ ꯂꯝꯄꯥꯛ ꯃꯆꯥ ꯂꯩꯔꯦ, ꯆꯤꯡ ꯄꯨꯔꯥ ꯆꯤꯡ ꯂꯝꯕꯤꯅꯤ ꯃꯌꯥꯝ꯫ ꯁ꯭ꯋꯥꯏ ꯈꯥꯝꯒꯦ꯫ ꯍꯥꯏꯐꯦꯠ ꯌꯦꯡꯁꯤꯀꯣ꯫ ꯑꯁ, ꯃꯌꯥꯝ, ꯈꯣꯠꯇꯣ꯫ ꯑꯔꯣ, ꯌꯦꯡꯉꯣ ꯃꯌꯥꯝ, ꯁꯤ ꯌꯦꯡꯉꯣ꯫ ꯑꯔꯣ, ꯑꯔꯣ, ꯑꯔꯣ꯫ ꯑꯁ, ꯌꯦꯡꯉꯣ ꯃꯌꯥꯝ, ꯁꯛꯁꯦ ꯂꯝꯕꯤ꯫ ꯃꯌꯥꯝꯁꯤꯅꯤꯀꯣ, ꯁꯤ ꯑꯩꯈꯣꯏꯒꯤ ꯋꯥꯡꯕ꯭ꯔꯦꯟ, ꯑꯩꯈꯣꯏꯒꯤ ꯁꯨꯝ, ꯍꯣꯏ, ꯁꯨꯝ ꯑꯗꯨꯗꯤ ꯃꯤ ꯋꯥꯔꯤꯅꯤꯅꯀꯣ, ꯑꯗꯣ ꯑꯩꯈꯣꯏꯒꯤ ꯋꯥꯡꯕ꯭ꯔꯦꯟ ꯂꯥꯏ, ꯀꯩꯅꯣ, ꯋꯥꯡꯕ꯭ꯔꯦꯟꯒ ꯊꯨꯡꯈꯦꯜꯒꯅ ꯅꯨꯡ ꯂꯪꯕꯗꯣ, ꯑꯗꯨꯒꯤ ꯅꯨꯡ, ꯀꯩꯅꯣꯗꯨꯅꯤ, ꯅꯨꯡꯗꯣ ꯁꯤꯗ ꯂꯩꯔꯦ ꯃꯌꯥꯝ꯫ ꯁꯤ ꯂꯩꯐꯝꯁꯦ ꯑꯩꯈꯣꯏꯒꯤ ꯑꯅꯥꯜ ꯈꯨꯂꯦꯟ ꯀꯧꯋꯦꯕꯀꯣ, ꯁꯤ ꯈꯨꯟꯒ ꯑꯩꯈꯣꯏ ꯈꯨꯟꯁꯦ ꯑꯅꯥꯜ ꯈꯨꯂꯦꯟ ꯀꯧꯋꯦ꯫ ꯃꯌꯥꯝ, ꯁꯛꯁꯤꯗꯤ ꯌꯥꯔꯝꯃꯔꯣꯏ, ꯁꯛꯀꯤꯗꯤ ꯏꯒꯅꯣꯔ ꯇꯧꯕꯤꯔꯣ꯫ ꯁꯨꯃꯥꯏꯅ ꯑꯩꯒꯤꯁꯨ ꯑꯍꯥꯟꯕ ꯂꯥꯛꯄꯅꯦꯕꯀꯣ꯫ ꯑꯗꯨ ꯃꯌꯥꯝ ꯁꯨꯃꯥꯏꯅ ꯂꯩꯔꯦ꯫ ꯏꯃꯥꯟꯅꯕꯈꯣꯏꯁꯦ ꯁꯨꯃꯥꯏꯅ ꯌꯦꯡꯉꯤ꯫ ꯃꯣꯏꯗꯤ ꯂꯥꯛꯅꯈ꯭ꯔꯦꯕꯀꯣ ꯑꯍꯥꯟꯕ, ꯑꯩꯈꯣꯏꯗꯤ, ꯑꯣ, ꯃꯣꯏꯗꯤ ꯑꯅꯤ ꯑꯍꯨꯝꯂꯛ ꯁꯨꯔꯦ, ꯑꯩꯈꯣꯏꯗꯤ ꯑꯍꯥꯟꯕ ꯑꯣꯏꯗꯣꯏꯅꯤ꯫ ꯁꯨꯃꯥꯏꯅ ꯂꯩꯔꯦ꯫ ꯅꯨꯡꯁꯤ ꯌꯦꯡꯉꯣ, ꯁꯤ ꯂꯪꯒꯥꯏꯔꯝꯃꯤ ꯃꯣꯏꯅ ꯌꯦꯡꯉꯣ, ꯊꯥꯏꯅꯒꯤ ꯋꯥꯔꯤꯁꯤ ꯌꯦꯡꯉꯣ꯫ ꯌꯥꯝ ꯆꯥꯎꯕ ꯅꯨꯡꯁꯤ ꯌꯦꯡꯉꯣ꯫ ꯑꯁ, ꯁꯤꯁꯦ ꯀꯅꯥꯅ ꯂꯪꯉꯤꯅꯣ ꯑꯗꯨꯃꯗꯤ ꯈꯪꯗꯦꯀꯣ, ꯑꯃꯨꯛ ꯄꯜꯂꯨꯔꯒ ꯁꯣꯏꯔꯒꯀꯣ꯫ ꯑꯗꯨꯅ ꯁꯤ ꯑꯃ ꯂꯩꯔꯦ, ꯅꯨꯡ ꯑꯃ ꯈ꯭ꯋꯥꯏ ꯑꯆꯧꯕꯁꯦ ꯁꯤ ꯂꯩꯔꯦꯀꯣ꯫ ꯇꯨ, ꯁꯤꯁꯤ ꯂꯩꯔꯦ, ꯑꯗꯨꯒ ꯁꯤꯅ ꯑꯃ ꯂꯩꯔꯦ꯫ ꯀꯅꯥ ꯀꯅꯥꯅ ꯂꯪꯕꯅꯣ ꯁꯦ ꯂꯩꯔꯦ ꯁꯨꯃꯥꯏ꯫ ꯑꯗꯨ ꯋꯥꯡꯕ꯭ꯔꯦꯟꯅ ꯉꯝꯕꯗꯒꯤ ꯃꯥꯅ ꯁꯪꯅꯨꯗ ꯂꯧꯔꯒ ꯁꯨꯒꯨꯅꯨꯗ ꯄꯨꯗꯕꯩ ꯋꯥꯔꯤꯗꯤꯅꯤꯗꯅꯀꯣ ꯃꯌꯥꯝ꯫ ꯁꯨꯒꯨꯅꯨꯗ ꯄꯨꯗꯔꯒ ꯁꯨꯒꯨꯅꯨꯗꯁꯨ ꯑꯩꯈꯣꯏꯒꯤ ꯃꯣꯏꯒꯤ ꯂꯩꯕꯅꯦꯕꯀꯣ꯫ ꯑꯗꯨ ꯅꯣꯡꯃ ꯑꯗꯨꯁꯨ ꯃꯇꯥꯡ ꯆꯥ ꯆꯥꯔꯗꯤ ꯑꯗꯨꯁꯨ ꯆꯠꯂꯒ ꯎꯠꯂꯛꯀꯦ꯫ ꯑꯩꯈꯣꯏꯒꯤ ꯁꯨꯒꯨꯅꯨ ꯂꯥꯛꯈ꯭ꯔꯕ ꯃꯤꯗꯤ ꯈꯪꯉꯝꯃꯅꯤ꯫ ꯑꯗꯨ ꯁꯨꯒꯨꯅꯨꯗ ꯂꯩꯕ ꯏꯆꯤꯟ ꯏꯅꯥꯎ ꯑꯩꯒꯤ ꯁꯕꯁꯀ꯭ꯔꯥꯏꯕꯔꯁꯤꯡ ꯁꯨꯒꯨꯅꯨꯗ ꯂꯩꯕ ꯃꯤ ꯑꯣꯏꯇꯥꯔꯗꯤ ꯑꯗꯨ ꯅꯣꯡꯃ ꯁꯨꯝ ꯑꯗꯨꯝꯕ ꯋꯥꯔꯤ ꯑꯍꯟꯈꯣꯏ ꯈꯪꯕ ꯂꯩꯔꯝꯒꯅꯤꯗꯅꯀꯣ꯫ ꯑꯩꯈꯣꯏꯒꯤ ꯇꯝꯒꯤ ꯑꯣꯏꯒꯦꯔꯥ, ꯑꯩꯈꯣꯏ ꯃꯩꯇꯩꯒꯤꯁꯨ ꯑꯣꯏꯕ ꯌꯥꯏ, ꯑꯩꯈꯣꯏ ꯑꯅꯥꯜꯒꯤꯁꯨ ꯑꯣꯏꯕ ꯌꯥꯏ꯫ ꯁꯨꯝꯕ ꯋꯥꯔꯤ ꯈꯔ ꯈꯪꯕ ꯃꯤꯗꯤ ꯂꯩꯔꯝꯒꯅꯤꯗꯅꯀꯣ꯫ ꯑꯩꯈꯣꯏꯗꯤꯕꯨꯗꯤ ꯊꯥꯏꯅꯒꯤꯅ ꯈꯪꯗꯦ꯫ ꯑꯗꯨꯅ ꯑꯗꯨꯒꯤ ꯁꯨꯒꯅꯨꯗꯨꯁꯨ ꯍꯥꯏꯐꯦꯠ ꯆꯠꯄ ꯌꯥꯔꯗꯤ, ꯃꯣꯏ ꯑꯗꯨꯝ ꯚꯤꯗꯤꯑꯣꯒꯨꯝꯕ ꯅꯝꯕ ꯌꯥꯔꯗꯤ ꯑꯗꯨꯝ ꯍꯥꯏꯐꯦꯠ ꯎꯠꯂꯛꯀꯦꯕꯀꯣ꯫ ꯑꯗꯨꯁꯨ ꯁꯤꯒꯤ ꯚꯤꯗꯤꯑꯣ ꯃꯊꯪꯒꯤ ꯚꯤꯗꯤꯑꯣꯗ꯫ ꯁꯨꯝ ꯃꯌꯥꯝꯁꯦ ꯐꯣꯇꯣ ꯀꯥꯞꯅꯔꯦ꯫ ꯆꯥꯎꯋꯦ ꯁꯤꯗꯤ ꯑꯁꯦꯡꯕ꯫ ꯏꯃꯥ, ꯁꯤ ꯂꯪꯕ ꯍꯥꯏꯁꯦ ꯃꯌꯥꯝ ꯊꯥꯊꯥ ꯅꯠꯇꯦꯍꯦ꯫ ꯈꯨꯡꯒꯪꯒꯤ ꯍꯥꯏꯐꯦꯠ ꯃꯇꯦꯛꯁꯨ ꯍꯣꯔꯦꯟ ꯃꯇꯦꯛ ꯃꯇꯦꯛ ꯎꯠꯂꯛꯀꯦ꯫ ꯃꯌꯥꯝ ꯁꯤꯅꯦꯕꯀꯣ, ꯁꯤꯁꯤꯅꯦ꯫ ꯑꯗꯨꯅ ꯃꯌꯥꯝ ꯂꯥꯛꯄꯤꯅꯤꯡꯕ ꯂꯩꯔꯗꯤ ꯑꯗꯨꯝ ꯂꯥꯛꯈ꯭ꯔꯕ ꯃꯤꯁꯨ ꯂꯩꯔꯝꯒꯅꯤ, ꯑꯗꯨ ꯂꯥꯛꯄꯤꯅꯤꯡꯕ ꯁꯨꯝ ꯂꯩꯔꯗꯤꯀꯣ ꯃꯌꯥꯝ ꯑꯗꯨꯝ ꯄꯥꯎ ꯐꯥꯎꯅꯁꯦ, ꯑꯗꯨꯝ ꯄꯨꯂꯞ ꯂꯥꯛꯃꯤꯟꯅꯁꯦ, ꯀꯩꯁꯨ ꯀꯥꯏꯗꯦ꯫ ꯑꯗꯨꯝꯕꯒꯤꯗꯤꯀꯣ ꯃꯌꯥꯝ ꯑꯉꯝꯕ ꯃꯇꯦꯡ ꯄꯥꯡꯉ ꯂꯣꯏꯔꯦ꯫ ꯍꯥꯏꯗꯤ ꯖꯒꯥꯁꯦ ꯑꯩꯈꯣꯏꯅ ꯑꯗꯨꯝ ꯏꯁꯥꯒꯤ ꯖꯥꯇꯤꯒꯤ ꯑꯣꯏꯕꯅꯤꯅꯀꯣ, ꯑꯗꯨꯝ ꯑꯦꯔꯤꯌꯥꯁꯦ ꯑꯩꯈꯣꯏ ꯈꯨꯟꯒꯤ ꯑꯣꯏꯕꯅꯤꯅ ꯑꯗꯨꯝ ꯃꯌꯥꯝ ꯑꯁꯨꯝꯕ ꯂꯥꯛꯅꯤꯡꯕ ꯂꯩꯔꯗꯤ ꯑꯗꯨꯝ ꯄꯥꯎ ꯐꯥꯎꯅꯁꯦ꯫ ꯍꯧꯖꯤꯛ ꯑꯩꯈꯣꯏꯁꯦ ꯃꯣꯏ ꯈꯨꯡꯒꯪꯁꯦ ꯍꯥꯏꯐꯦꯠ ꯎꯠꯂꯛꯀꯦꯕꯀꯣ꯫ ꯕꯥꯏ, ꯕꯪꯈꯤꯡ꯫ ꯆꯤꯟꯊꯥꯡꯁꯤꯅ ꯃꯌꯥꯝ ꯁꯨꯃꯥꯏꯅ ꯂꯩꯔꯦꯕꯀꯣ꯫ ꯑꯗꯨ ꯈꯨꯟꯁꯦ ꯁꯨꯃꯥꯏꯅ ꯂꯩꯔꯦ꯫ ꯃꯣꯏ ꯚꯣꯂꯤꯕꯣꯜ ꯀꯣꯔꯠ ꯇꯧꯔꯒ ꯁꯨꯃꯥꯏꯅ ꯃꯌꯥꯝꯁꯦ ꯐꯝꯅꯔꯤ꯫ ꯑꯗꯨ ꯑꯩꯈꯣꯏꯁꯦ ꯀꯩꯅꯣ ꯇꯧꯔꯤꯕꯀꯣ, ꯑꯍꯥꯟꯕ ꯂꯥꯛꯄꯅꯤꯅ ꯑꯩꯈꯣꯏꯁꯨ ꯌꯦꯡꯗꯕ ꯌꯥꯗꯦꯅꯀꯣ ꯃꯌꯥꯝ꯫ ꯑꯕꯪ ꯍꯤꯀ ꯚꯤꯗꯤꯑꯣꯅ ꯅꯝ ꯍꯪꯉꯤꯕ, ꯑꯕꯪ ꯂꯥꯛꯈꯤꯉꯣ꯫ ꯗꯥꯃꯣ, ꯄꯍꯥꯏ ꯆꯥꯞ ꯊꯦꯡ ꯑꯁꯤꯟꯁꯀ꯫ ꯗꯥ꯫ ꯑꯄꯥꯔꯇꯤꯡ ꯂꯦꯟ ꯇꯥꯇꯦ, ꯑꯩꯈꯣꯏ ꯍꯥꯏꯁꯤꯟ ꯃꯇꯤ꯫ ꯍꯥꯏꯁꯤꯟ ꯃꯇꯤ꯫ ꯕꯪ ꯂꯤꯅꯒ꯫ ꯑꯄꯥꯔꯇꯤꯡ ꯂꯦꯟ ꯇꯥꯇꯦ꯫ ꯑꯝ ꯍꯤꯀꯨ ꯗꯥꯅ ꯍꯦꯊꯦꯀꯦ꯫ Elston. ꯗꯥ? Elston. Elston. Class ꯀꯥꯃ? 1. 1. ꯑꯈꯣ ꯗꯥꯁ ꯑꯈꯣ ꯀꯥꯋꯥ? Little One. Little One ꯁꯥꯗ꯫ ꯕꯣꯔꯗꯤꯡ ꯍꯥꯏ ꯁꯪꯇꯤꯌꯥ? ꯅꯪ ꯇ? ꯑꯝ ꯍꯤ ꯊꯦꯀꯦ? ꯗꯥ? ꯀꯅꯤꯡ? ꯀꯅꯤꯡ ꯁꯤꯡ꯫ ꯀꯅꯤꯡ ꯁꯤꯡ꯫ ꯅꯪ ꯇ? ꯑꯕꯪ ꯍꯣ ꯕꯥꯏ, ꯑꯕꯪ ꯍꯣ ꯗꯥꯃꯣ꯫ ꯚꯤꯗꯤꯑꯣ ꯊꯨꯡꯖꯣ ꯍꯥꯏꯟꯇꯤ ꯇꯨꯡ ꯑꯄ ꯐꯣꯟ ꯁꯤꯟ ꯃꯍꯤ꯫ ꯃꯣ ꯁꯤꯟ ꯃꯤꯡꯇꯤ ꯐꯣꯟ꯫ ꯁꯤꯟꯁꯤ꯫ ꯑꯇꯨꯡ ꯑꯖꯪ ꯍꯥ ꯁꯨꯈꯤꯡ ꯗꯣ꯫ ꯖꯣꯂꯦ ꯂꯣ ꯍꯦꯡꯒꯇꯤ꯫ ꯑꯦꯜꯁꯇꯟ꯫ ꯑꯦꯜꯁꯇꯟ ꯑꯝꯆꯥ ꯀꯅꯤꯡꯁꯤꯡ ꯅꯪ ꯇ? ꯉꯁꯥꯏ ꯑꯩꯈꯣꯏ ꯃꯤꯊꯥꯏ ꯈꯔ ꯄꯨꯔꯛꯑꯦꯕꯀꯣ, ꯑꯗꯨ ꯌꯦꯟꯒꯦ꯫ ꯗꯥ, ꯅꯤ ꯊꯥꯜ ꯃꯣꯜ ꯍꯤ ꯊꯥꯜ ꯃꯣꯜ ꯍꯤꯟꯁ ꯀꯅꯣ꯫ ꯃꯊꯜ ꯑꯂꯨ ꯍꯤꯡꯉꯤ ꯁꯥ ꯖꯣꯜ ꯄꯤꯈꯤꯡ ꯅꯣ꯫ ꯂꯩꯔꯦ ꯃꯤꯊꯥꯏꯁꯦ ꯁꯨꯃꯥꯏ ꯁꯨꯝ ꯃꯌꯥꯝꯗ ꯁꯨꯃꯥꯏ ꯀꯩꯅꯣ ꯇꯧꯋꯦ, ꯎꯅꯤꯡꯕꯩ ꯋꯥ ꯅꯠꯇꯦꯕꯀꯣ, ꯁꯨꯝ ꯑꯉꯥꯡ ꯃꯆꯥ ꯑꯩꯈꯣꯏ ꯂꯩꯕꯅꯤꯅ ꯁꯨꯝ ꯑꯩꯈꯣꯏꯁꯨ ꯑꯉꯥꯡ ꯑꯣꯏꯔꯤꯉꯩꯗ ꯃꯤꯊꯥꯏꯒꯨꯝꯕꯗꯤ ꯌꯥꯝ ꯄꯥꯝꯖꯩꯗꯅꯀꯣ꯫ ꯑꯗꯨ ꯁꯨꯝ ꯑꯉꯥꯡꯈꯣꯏꯗ ꯀꯩꯅꯣ ꯚꯤꯗꯤꯑꯣ ꯁꯨꯁꯤꯌꯥ꯫ ꯀꯥꯞꯁꯤ ꯁꯤꯃ꯫ ꯂꯪꯀꯦ꯫ ꯑꯍꯣ꯫ ꯗꯥ, ꯅꯪ ꯇ ꯁꯨꯁꯤ ꯃꯣ꯫ ꯑꯁ, ꯑꯩ ꯃꯌꯥꯝ ꯑꯩꯒꯤ ꯁꯕꯁꯀ꯭ꯔꯥꯏꯕꯔ ꯑꯃ ꯊꯦꯡꯅꯔꯦ꯫ ꯁꯦ, ꯑꯝꯍꯤ ꯊꯦ ꯈꯨꯀꯦ꯫ ꯇꯨꯡꯍꯥ ꯗꯅꯪꯁꯨ ꯌꯨꯛꯄꯪ ꯊꯦ꯫ ꯇꯨꯡꯍꯥ ꯚꯤꯗꯤꯑꯣ ꯁꯨꯁꯥꯒꯤꯡ ꯅ꯫ ꯃꯊꯪ ꯍꯥ ꯅꯤꯟꯍꯥ ꯆꯥ ꯑꯝꯁꯨ ꯇꯨ ꯊꯣꯡ ꯁꯨꯀꯤꯡ ꯑ ꯚꯤꯗꯤꯑꯣ ꯍꯤꯡ ꯍꯦ ꯖꯣꯂꯦ ꯂꯣ ꯍꯤꯡ ꯇꯤ ꯅ꯫ ꯊꯨꯡ ꯅꯣꯏ ꯑꯁ ꯍꯤꯡ ꯅ ꯑꯅꯨ ꯍꯤꯡ ꯁꯨꯁꯥꯒꯤꯡ ꯅ꯫ ꯃꯣꯏ ꯁꯣꯁꯤꯌꯦꯜ ꯋꯥꯔꯛꯁꯨ ꯇꯧꯕ ꯃꯥꯜꯂꯦꯕꯀꯣ, ꯑꯥꯗ ꯃꯤ ꯈꯔ ꯂꯩꯌꯦ꯫ ꯁꯣꯂꯣ ꯊꯨꯃꯣ ꯂꯥꯎ, ꯚꯥꯏ ꯅꯪ ꯇꯦ꯫ ꯗꯥ, ꯃꯤ ꯄꯪ ꯌꯥ꯫ ꯑꯁ, ꯀꯨ ꯑꯄꯦ ꯃꯣ꯫ ꯑꯅꯨ ꯑꯄꯦ ꯌꯥ꯫ ꯀꯌꯥ ꯈꯥꯎ ꯈꯣ, ꯈꯥꯎ ꯊꯨꯡ ꯊꯥꯜ ꯗꯣꯁ ꯀ꯫ ꯃꯦ ꯒꯨꯗ, ꯅꯪ ꯇꯦ ꯒꯨꯗ, ꯗꯥ, ꯅꯪ ꯇꯦ ꯒꯨꯗ ꯕꯣꯏ ꯇꯤ ꯃꯣ, ꯕꯦꯗ ꯕꯣꯏ ꯇꯤ? Good boy. Good boy. ꯅꯪ ꯇꯦ? Good boy. Good boy ꯌꯥ, ꯅꯪ ꯇꯦ? Good boy. Good boy. Good boy ꯑꯗꯨꯝ ꯃꯍꯤ ꯃꯣ, ꯕꯦꯗ ꯕꯣꯏ ꯑꯗꯨꯝ ꯃꯍꯤ? Good boy. Good boy ꯅ? ꯚꯤꯗꯤꯑꯣ ꯊꯨꯡ ꯌꯦꯡ ꯀꯇꯤ ꯑꯁꯨ ꯍꯪꯉꯤꯅꯦ꯫ ꯅ ꯂꯤꯇꯜ ꯋꯥꯟꯁ ꯇ ꯈꯨꯍꯥꯏ ꯑꯃ ꯆꯥꯟꯗꯤꯜ ꯍꯥꯃꯣ ꯀꯔꯣꯡ ꯍꯥꯋꯥ? ꯆꯥꯟꯗꯤꯜ꯫ ꯆꯥꯟꯗꯤꯜ ꯍꯥꯅ? ꯅꯪ ꯇ ꯈꯨ ꯁ꯭ꯀꯨꯜ ꯍꯥ ꯀꯥꯋꯥ? ꯃꯣ ꯀꯃꯇꯤ? ꯑꯝꯍꯤ ꯀꯥꯌꯥ ꯃꯥꯡ ꯃꯦꯝ? ꯀꯔꯣꯡ꯫ ꯀꯔꯣꯡ ꯍꯥ? ꯀꯔꯣꯡ ꯗꯥ ꯁ꯭ꯀꯨꯜ ꯍꯥꯗꯣ? ꯊꯤꯎꯐꯤꯅꯤ꯫ ꯊꯤꯎꯐꯤꯅꯤ ꯗꯣ? ꯄꯂꯦꯜ ꯍꯥꯗꯣ? ꯍꯣ, ꯄꯂꯦꯜ ꯍꯥ ꯀꯥ ꯅꯣꯜ ꯇꯣ ꯅꯪ ꯁ꯭ꯀꯨꯜ ꯊꯄꯥ ꯍꯥ ꯀꯥ ꯍꯤꯡ ꯇꯣ? ꯀꯌꯥ? ꯑꯇꯣꯡ ꯑꯂꯨ ꯍꯤꯡ ꯀꯌꯥ ꯄꯦꯈꯤꯡ ꯅꯣ? ꯑꯂꯨ ꯍꯤꯡ ꯑꯃ ꯅꯤꯡ ꯌꯥ ꯀꯩ ꯅ? ꯆꯥ꯫ ꯅ? Thank you, ꯅꯥꯗ ꯃꯤꯟꯁꯣ꯫ Thank you ꯀꯥꯗ ꯍꯤꯡꯒꯦ ꯗ, ꯅꯥꯗ ꯍꯤꯡꯗ ꯀꯦ? ꯄ꯭ꯂꯞ ꯍꯦ ꯇꯤꯈꯦ? Thank you, thank you. ꯅꯤꯀꯝ ꯍꯤ ꯑꯥꯊꯤ ꯄꯦꯍꯤꯡꯒꯅꯦ? ꯀꯝ ꯍꯤ ꯇꯦ ꯃꯨꯂꯟ ꯍꯤꯡ꯫ ꯃꯨꯂꯟ ꯍꯤꯡ ꯅ? Thank you, Uncle Mulan Hing. Go, this, ꯅꯪ ꯆꯥꯀꯠꯁꯦ ꯅꯪ ꯌꯣ꯫ ꯁꯦ, ꯕꯥꯏ ꯍꯦ, ꯕꯥꯏ꯫ ꯕꯥꯏ, ꯄꯥꯍꯦ ꯀꯥ ꯆꯣ ꯆꯦ꯫ ꯑꯄꯥ ꯊꯣ ꯁꯤꯃꯣ꯫ ꯇꯣꯏ ꯆꯣꯏꯒꯅꯤ꯫ ꯂꯤꯕꯤꯡ ꯍꯤꯡ ꯁꯤꯃꯣ꯫ ꯀꯦ ꯕꯥꯏ, ꯕꯥꯏ, ꯍꯣꯏ꯫ ꯗꯥ ꯅꯤ ꯍꯤꯡ ꯌꯥꯃꯣ꯫ ꯀꯌꯥ? ꯀꯌꯥ ꯍꯥꯏ? ꯄꯥꯍꯥ ꯄꯥ ꯊꯣ ꯂꯦ꯫ ꯑꯃꯤ ꯍꯦ ꯊꯦꯔꯨꯡ ꯈꯤꯅ ꯑꯃꯤ ꯍꯦ ꯊꯦ ꯀꯌꯥ? ꯀ꯭ꯂꯤꯟꯇꯟ꯫ ꯗꯥ ꯀ꯭ꯂꯤꯟꯇꯟ, ꯅꯪ ꯇꯦ? ꯁꯦꯠꯋꯥꯔꯒ꯫ ꯗꯥ? ꯁꯦꯠꯋꯥꯔꯒ꯫ ꯁꯦꯠꯋꯥꯔꯒ ꯃꯥ꯫ ꯗꯥ ꯁ꯭ꯀꯨꯜ ꯍꯥ ꯀꯥ ꯍꯤꯡꯉ? ꯁꯦꯟ ꯄꯣꯜ꯫ ꯁꯦꯟ ꯄꯣꯜ ꯍꯥꯗ? ꯑꯣ, ꯃꯦꯔꯤ ꯈ꯭ꯔꯤꯁꯃꯥꯁ ꯅ ꯍꯣꯏ꯫ ꯇꯤ ꯀꯤꯁꯨ ꯍꯪꯗꯣ ꯍꯥꯏꯅꯦ꯫ ꯃꯌꯥꯝ ꯃꯦꯔꯤ ꯈ꯭ꯔꯤꯁꯃꯥꯁ꯫ ꯅꯨꯡꯄꯥꯟ ꯀꯤ ꯍꯤꯡꯅꯦ꯫ ꯀꯣꯊꯜ ꯇꯦ ꯁꯤꯟꯔꯨꯇꯦ ꯗꯣ꯫ ꯑꯝ ꯋꯥꯆꯞ ꯄꯠꯇꯦ ꯃꯋꯥ꯫ ꯑꯦ ꯊꯣꯆꯥ ꯍꯦꯜꯂꯦ꯫ ꯑꯣ, ꯗꯝ ꯌꯥꯍꯤꯟꯁ ꯀꯅꯥ ꯅꯣ? ꯌꯦꯡꯉꯣ, ꯁꯨꯃꯥꯏꯅ ꯆꯤꯡꯗꯗꯤ ꯁꯨꯃꯥꯏꯅ ꯀꯃꯥꯏꯅꯀꯣ ꯏꯖꯨꯀꯦꯁꯟꯁꯦ ꯐꯗꯣꯏꯅꯣ, ꯁꯨꯃꯥꯏꯅ ꯌꯦꯡꯉꯣ, ꯆꯤꯡ ꯁꯨꯛ ꯋꯥꯡꯈ꯭ꯔꯕ ꯆꯤꯡꯁꯤꯗ ꯁꯨꯃꯥꯏꯅ ꯂꯩꯔꯤꯁꯤꯗꯤ ꯀꯃꯥꯏꯅ ꯇꯧꯅꯤ ꯌꯦꯡꯉꯣꯀꯣ꯫ ꯑꯗꯨ ꯃꯌꯥꯝꯁꯤꯁꯨ ꯂꯥꯏꯅꯤꯡꯀꯣ, ꯑꯗꯨ ꯁꯤꯗ ꯂꯩꯔꯦꯗꯅꯀꯣ, ꯑꯩꯈꯣꯏ ꯂꯥꯏ ꯀꯠꯄ ꯈꯣꯠꯄ ꯇꯧꯕꯒꯤ ꯁꯨꯃꯥꯏꯅꯀꯣ ꯑꯩꯈꯣꯏ ꯃꯩꯇꯩꯈꯣꯏꯅ ꯋꯥꯡꯕ꯭ꯔꯦꯟ ꯂꯥꯏꯅꯤꯡ ꯅꯤꯡꯖꯕ ꯃꯣꯏꯒꯤ ꯂꯥꯏꯒꯤ ꯃꯔꯝꯗꯗꯤ ꯍꯥꯏꯐꯦꯠ ꯈꯪꯗꯦ, ꯑꯗꯨꯕꯨ ꯑꯩꯈꯣꯏ ꯁꯨꯝ ꯃꯌꯥꯝ ꯑꯩꯅ ꯉꯥꯡꯕꯗ ꯁꯣꯏꯈꯤꯕꯁꯨ ꯂꯩꯔꯝꯕ ꯌꯥꯏ, ꯃꯌꯥꯝ ꯉꯥꯛꯄꯤꯌꯨ꯫ ꯑꯗꯨ ꯑꯩꯈꯣꯏ ꯁꯤ ꯂꯥꯏꯅꯤꯡꯒꯤ ꯂꯩꯔꯦꯀꯣ, ꯁꯤꯗ ꯂꯥꯏ ꯀꯠꯐꯝꯒꯤ ꯁꯤꯗꯁꯨ ꯂꯩꯔꯦ꯫ ꯁꯤꯅ ꯑꯩꯈꯣꯏꯒꯤ ꯇꯝꯒꯤ ꯂꯥꯏꯕꯨ ꯅꯤꯡꯖꯕ, ꯋꯥꯡꯕ꯭ꯔꯦꯟ ꯂꯥꯏꯕꯨ ꯅꯤꯡꯖꯕ ꯃꯣꯏꯒꯤ ꯁꯤ ꯀꯠꯐꯝ ꯑꯣꯏꯗꯧ ꯃꯥꯜꯂꯦ ꯑꯩꯅ ꯈꯟꯕꯗꯣ꯫ ꯁꯤ ꯁꯤꯗ ꯁꯤ ꯂꯩꯔꯦ꯫ ꯍꯁ, ꯋꯥꯔꯦ ꯃꯌꯥꯝ꯫ ꯍꯧꯖꯤꯛ ꯑꯉꯥꯡꯈꯣꯏꯁꯨ ꯅꯨꯡꯉꯥꯏꯌꯦꯕꯀꯣ꯫ ꯌꯦꯡꯉꯣ ꯁꯤꯗ ꯅꯨꯡꯒ ꯃꯌꯥꯝ ꯀꯩꯅꯣ ꯇꯧꯋꯦꯀꯣ꯫ ꯁꯤ ꯀꯩꯒꯤꯅꯣ ꯈꯪꯗꯦ꯫ ꯁꯨꯒꯨꯅꯨꯁꯦ ꯁ꯭ꯋꯥꯏꯗ ꯂꯩꯔꯦꯀꯣ꯫ ꯇꯨ ꯃꯊꯛꯇ ꯌꯦꯡꯕꯗ ꯁꯨꯒꯨꯅꯨꯁꯦ ꯁꯤ ꯂꯩꯁꯦ ꯁꯨꯒꯨꯅꯨꯅꯤꯀꯣ꯫ ꯑꯁ ꯃꯌꯥꯝ, ꯁꯤ ꯂꯩꯁꯦ ꯁꯨꯒꯨꯅꯨꯅꯤ꯫ ꯌꯦꯡꯉꯣ꯫ ꯎꯁ꯫ ꯄꯔꯦꯡ ꯁꯤꯅ ꯆꯤꯡꯊꯛ ꯂꯩꯔꯦ꯫ ꯁꯤ ꯆꯤꯡ ꯌꯦꯡꯉꯣ, ꯁꯤ ꯆꯤꯡ꯫ ꯁꯤ ꯆꯤꯡ ꯀꯥꯔꯛ, ꯁꯤ ꯆꯤꯡ ꯑꯃꯒ ꯁꯤ ꯆꯤꯡ ꯑꯃꯒꯤ ꯀꯥꯔꯛꯁꯤꯗꯤ ꯌꯦꯡꯉꯣ, ꯁꯨꯒꯨꯅꯨ ꯎꯔꯅꯤ꯫ ꯁꯤꯗꯅ ꯐꯝ ꯐꯝ ꯃꯨꯟꯅꯕꯩ ꯆꯦꯟꯕꯒꯤ ꯁꯤꯅꯤ, ꯁꯤꯅ ꯃꯃꯥꯡ ꯊꯪꯕꯒꯤ ꯃꯨꯟꯅꯕꯩ ꯁꯤꯅꯤ꯫ ꯃꯃꯥꯡ ꯊꯪꯉ ꯃꯨꯟꯅꯕꯩ ꯁꯤꯟꯅꯤ ꯁꯤꯅ꯫ ꯃꯃꯥꯡ ꯊꯪꯕ ꯃꯨꯟꯅꯕꯩ ꯁꯤꯟꯅꯤ ꯁꯤꯗ ꯂꯩꯔꯦ꯫ ꯃꯌꯥꯝ, ꯍꯧꯖꯤꯛ ꯑꯩꯈꯣꯏ ꯑꯅꯥꯔ ꯈꯨꯂꯦꯟ ꯍꯦꯟꯗꯣꯛꯑꯒ ꯍꯧꯖꯤꯛ ꯑꯣꯛꯂꯨ, ꯑꯩꯈꯣꯏꯒꯤ welcome two ꯋꯥꯕꯨ ꯚꯤꯂꯦꯖ ꯌꯧꯔꯦꯕꯀꯣ꯫ ꯁꯤꯅ ꯑꯩꯈꯣꯏ ꯊꯥꯏꯅꯒꯤ ꯑꯩꯈꯣꯏꯒꯤ ꯍꯧꯔꯛꯐꯝ ꯍꯥꯏꯇꯥꯔꯦꯀꯣ꯫ ꯈꯨꯟꯗꯨ ꯑꯣꯏꯕ ꯑꯩꯈꯣꯏꯒꯤ ꯑꯦꯟꯁꯤꯌꯟꯒꯤꯀꯣ, ꯑꯩꯈꯣꯏ ꯈꯨꯟ, ꯑꯩꯈꯣꯏ ꯑꯅꯥꯜ ꯖꯥꯇꯤꯁꯦ ꯀꯗꯥꯏꯗꯒꯤ ꯍꯧꯔꯛꯀꯦ ꯍꯥꯏꯗꯣ ꯁꯤ ꯑꯌꯥꯝꯕ ꯁꯤꯒꯤ ꯆꯤꯡꯒꯤ ꯈꯨꯟꯗꯒꯤ ꯑꯣꯏꯗꯣꯏꯅꯦꯕꯀꯣ꯫ ꯁꯤ ꯂꯩꯔꯦ꯫ ꯃꯣꯏꯗꯤ ꯅꯨꯡꯕꯨ ꯅꯨꯡꯉꯥꯏꯔꯦꯅꯦ, ꯇꯋꯔꯒ ꯌꯨꯡ ꯌꯨꯡꯗꯅ꯫ ꯑꯩꯈꯣꯏꯅ ꯁꯣꯝꯗ ꯇꯋꯔꯒ ꯑꯝꯇ ꯌꯨꯡꯗꯦ꯫ ꯑꯣ, ꯑꯃ ꯂꯩꯔꯦ, ꯁꯨꯃꯥꯏꯅ ꯂꯩꯔꯦ꯫ ꯑꯣꯛꯂꯨ ꯋꯥꯕꯨ ꯚꯤꯂꯦꯖ꯫ ꯁꯨꯃꯥꯏꯅ ꯂꯩꯔꯦ꯫ ꯃꯅꯤꯡ ꯌꯥꯗ꯭ꯔꯦ꯫ ꯑꯣ, ꯗ꯭ꯔꯥꯏꯚꯔ꯫ ꯌꯥꯗ꯭ꯔꯦ꯫ ꯎꯄꯥꯏ ꯂꯩꯇ꯭ꯔꯦ꯫ ꯃꯌꯥꯝ ꯌꯦꯡꯉꯣ, ꯃꯥꯏ ꯄꯦꯝꯃ꯫ ꯂꯣꯏꯔꯦ ꯇꯨ꯫ ꯊꯦꯛ ꯌꯥꯜꯂꯣ꯫ ꯑꯃꯦ ꯁꯦꯔꯨ ꯃꯜꯂꯤ ꯇꯨꯝꯀꯦ ꯋꯥꯈꯜ ꯇꯨꯝꯀꯦ꯫ ꯊꯣꯛꯂꯛꯑꯣ, ꯊꯣꯛꯂꯛꯑꯣ, ꯊꯣꯛꯂꯛꯑꯣ꯫ ꯑꯁ, ꯂꯣꯏꯔꯦ꯫ ꯍꯥ? ꯌꯦꯡꯉꯨꯅꯦ, ꯁꯤꯕꯨ ꯌꯦꯡꯉꯨ ꯃꯌꯥꯝ꯫ ꯍꯧꯅꯔꯤꯕ꯭ꯔꯥ ꯍꯥꯏꯕ ꯁꯤꯕꯨ ꯌꯦꯡꯉꯣ꯫ ꯑꯁ꯫ ꯌꯥꯗꯦꯗ ꯃꯌꯥꯝꯅ ꯌꯦꯡꯉꯣ, ꯆꯨꯍꯜꯂꯦ꯫ ꯑꯁ꯫ ꯑꯗꯨꯒꯤ ꯑꯩꯈꯣꯏꯒꯤ ꯊꯥꯏꯅꯒꯤ ꯍꯧꯔꯛꯐꯝꯁꯦ ꯁꯤ ꯁ꯭ꯋꯥꯏꯗ ꯑꯣꯏꯗꯣꯏꯅꯦꯕ ꯑꯁꯦꯡꯕꯩꯗꯣ꯫ ꯑꯩꯈꯣꯏꯅꯁꯨ ꯃꯈꯥꯗ ꯆꯤꯡ ꯀꯨꯝꯊꯈꯤꯕꯩ ꯋꯥꯅꯦꯕꯀꯣ꯫ ꯑꯗꯨ ꯁꯨꯃꯥꯏꯅ ꯂꯩꯔꯦ꯫ ꯑꯗꯨꯅ ꯍꯧꯔꯛꯐꯝꯁꯦ ꯀꯥꯎꯕ ꯌꯥꯗꯦ ꯍꯥꯏꯕꯩ ꯋꯥꯅꯤꯗ ꯃꯌꯥꯝ ꯀꯣ꯫ ꯍꯧꯖꯤꯛꯁꯤ ꯌꯦꯡꯈ꯭ꯔꯦ, ꯍꯧꯖꯤꯛꯅ ꯑꯩꯈꯣꯏ ꯐꯤꯔꯥꯜꯗ ꯆꯠꯂꯅꯦꯕꯀꯣ꯫ ꯃꯣꯏ ꯌꯨꯝꯁꯦ ꯌꯨꯝꯗꯣꯡꯗꯤ ꯌꯥꯝꯗ꯭ꯔꯦ꯫ ꯍꯧꯖꯤꯛ ꯆꯔꯆ ꯀꯩꯀꯥ ꯂꯝꯄꯥꯛ ꯌꯦꯡꯉꯨꯔꯦ꯫ आम्ही जिथे का, आम्ही जिथेला? ꯃꯣꯁꯦꯜ꯫ ꯃꯣꯁꯦꯂꯥ? Okay. Thank you. Welcome. ꯑꯩꯈꯣꯏ ꯄ꯭ꯔꯣ ꯗ꯭ꯔꯥꯏꯚꯔ꯫ ꯃꯌꯥꯝ ꯍꯧꯖꯤꯛꯅ ꯐꯤꯔꯥꯟ, welcome two ꯐꯤꯔꯥꯟ ꯈꯨꯂꯦꯟ, ꯂꯣꯟꯈꯨ ꯍꯥꯏꯀꯣ, ꯂꯣꯟꯈꯨ꯫ ꯁꯤ ꯑꯩꯈꯣꯏ ꯅꯥꯜꯒꯤ ꯐꯨꯡꯒꯥꯒꯤ ꯀꯩꯅꯣ ꯑꯣꯏꯔꯝꯒꯅꯤ꯫ ꯐꯤꯔꯥꯟ ꯈꯨꯔꯨꯟ ꯌꯧꯔꯦ꯫ ꯃꯥꯒꯤ ꯐꯣꯔꯐꯥꯗꯔ ꯚꯤꯂꯦꯖ꯫ ꯈꯪꯁꯨ ꯈꯪꯗꯕ꯫ ꯈꯪꯉꯦ, ꯈꯪꯉꯦ, ꯈꯪꯉꯦ꯫ ꯌꯧꯔꯦ ꯃꯌꯥꯝ, ꯐꯤꯔꯥꯟ ꯌꯧꯔꯦ꯫ ꯑꯩꯈꯣꯏꯒꯤ ꯏꯄꯥ ꯏꯄꯨꯁꯦ, ꯑꯩꯈꯣꯏꯒꯤ ꯏꯄꯥ ꯏꯄꯨ ꯀꯩꯅꯣ ꯁꯤꯗꯩ ꯃꯣꯏ ꯊꯣꯛꯂꯛꯄꯅꯤꯅꯀꯣ, ꯑꯩꯈꯣꯏ ꯐꯣꯔꯐꯥꯗꯔꯁꯤꯡ ꯑꯗꯨꯅ ꯁꯨꯃꯥꯏ ꯀꯩꯅꯣ ꯇꯧꯕꯩ ꯋꯥꯅꯤꯗ꯫ ꯑꯁ, ꯚ꯭ꯌꯨꯁꯦ ꯏꯃꯥꯏ ꯈꯨꯐꯖꯁꯦ꯫ ꯑꯇꯣ, ꯋꯥꯎ, ꯗꯥꯋꯥ ꯃꯂꯤꯇꯦ꯫ ꯈꯣꯡꯆꯨꯡ꯫ ꯈꯣꯡꯆꯨꯡ ꯈꯦ ꯁꯨꯗꯨ ꯋꯥꯏꯟ ꯆꯀꯝꯗ꯫ ꯑꯣ, ꯐꯖꯩ꯫ ꯑꯣ, ꯍꯦꯛꯇ ꯊꯦ ꯐꯤꯔꯥ ꯂꯥꯕꯅ꯫ ꯃꯤ ꯈꯥꯃ ꯇꯤꯡꯁꯦ꯫ ꯐꯤꯔꯥꯜ ꯅꯥꯜꯍꯦꯡ ꯉꯝꯗꯦ ꯀꯦ꯫ ꯑꯁ, welcome two ꯐꯤꯔꯥꯟ꯫ ꯌꯧꯔꯦ ꯃꯌꯥꯝ꯫ ꯈꯨꯟ ꯑꯍꯨꯝꯁꯨꯕ ꯃꯤꯇ ꯗꯥꯌꯨ ꯀꯝꯗꯧꯅ ꯂꯩꯔꯝꯒꯅꯤ ꯍꯥꯏꯕꯁꯦ ꯃꯌꯥꯝꯅ ꯑꯗꯨꯝ ꯋꯥꯈꯜ ꯚꯤꯗꯤꯑꯣꯁꯤ ꯌꯦꯡꯉꯒꯀꯣ, ꯚꯤꯗꯤꯑꯣꯁꯤ ꯌꯦꯡꯉꯒ ꯃꯌꯥꯝꯅ ꯁꯨꯝ ꯁ꯭ꯋꯥꯏꯗ ꯂꯩꯔꯝꯕ, ꯁꯤꯗ ꯂꯩꯔꯝꯕ, ꯍꯧꯖꯤꯛ ꯑꯩꯈꯣꯏ ꯈꯨꯟ, ꯁꯤꯅ ꯈꯨꯟ ꯑꯅꯥꯜ ꯈꯨꯂꯦꯟ ꯌꯦꯡꯈ꯭ꯔꯦ, ꯋꯣꯕꯨ ꯌꯦꯡꯈ꯭ꯔꯦ, ꯁꯤꯅ ꯑꯍꯨꯝꯁꯨꯕꯅꯤꯅꯀꯣ꯫ ꯑꯗꯨꯗ ꯁ꯭ꯋꯥꯏꯗ ꯍꯧꯖꯤꯛꯀꯤ ꯈꯨꯟ ꯑꯍꯨꯝꯁꯤꯗ ꯃꯣꯏꯅ ꯆꯤꯡꯊꯛꯇ ꯂꯩꯔꯤꯕ ꯌꯦꯡꯉꯣ, ꯁꯤꯗ ꯃꯣꯏꯅ ꯂꯩꯔꯝꯒꯗꯕ ꯐꯤꯕꯝꯗꯣ ꯃꯌꯥꯝꯁꯨ ꯁꯨꯝ ꯈꯜꯂꯣꯕꯀꯣ꯫ ꯑꯗꯨꯝ ꯌꯦꯡꯉꯣ, ꯁꯤ ꯌꯦꯡꯉꯣ, ꯅꯨꯡꯁꯤꯗ꯭ꯔꯥ ꯌꯦꯡꯉꯣ ꯃꯌꯥꯝ ꯁꯤꯁꯤꯀꯣ꯫ ꯏꯁꯤꯡꯁꯨ ꯀꯃꯥꯏ ꯐꯪꯉꯝꯒꯅꯤ, ꯃꯩ ꯅꯠꯇ꯭ꯔꯒꯅ, ꯅꯠꯇ꯭ꯔꯥ? ꯃꯩ, ꯏꯁꯤꯡ, ꯃꯔꯨ ꯑꯣꯏꯕꯁꯦ ꯑꯩꯈꯣꯏꯒꯤ ꯃꯩ, ꯏꯁꯤꯡ, ꯑꯗꯨꯒ ꯑꯩꯈꯣꯏꯒꯤ ꯅꯦꯠꯋꯥꯛꯅꯦꯕꯀꯣ꯫ ꯑꯗꯨ ꯂꯝꯕꯤꯗꯨꯗꯤ ꯃꯌꯥꯝ ꯑꯗꯨꯝ ꯈꯪꯉꯝꯃꯅꯤ꯫ ꯍꯣꯏ, ꯂꯝꯕꯤꯗꯨꯗꯤ ꯆꯤꯡꯒꯤ ꯂꯝꯕꯤꯅꯤꯅ ꯑꯗꯨꯝ ꯑꯗꯨꯕꯨꯗꯤ ꯀꯩꯁꯨ ꯀꯥꯏꯗꯦꯕꯀꯣ, ꯍꯥꯏꯗꯤ ꯐꯠꯇꯕ ꯇꯥꯕꯅꯤ ꯁꯦ ꯂꯝꯕꯤꯗꯨꯗꯤꯀꯣ꯫ ꯑꯗꯨꯕꯨ ꯌꯦꯡꯉꯨ ꯁꯤ, ꯃꯣꯏꯅ ꯂꯩꯔꯝꯒꯗꯕ ꯐꯤꯕꯝꯁꯦ ꯌꯦꯡꯉꯣ꯫ ꯑꯉꯥꯡ ꯃꯆꯥ ꯃꯌꯥꯝꯁꯨ ꯁꯤꯗ ꯂꯩꯔꯦ꯫ ꯈꯨꯟꯁꯦ ꯌꯦꯡꯉꯨ ꯁꯤ, ꯆꯤꯡꯊꯛ ꯃꯈꯥ ꯃꯈꯥꯗ ꯂꯩꯔꯒ ꯌꯨꯝꯁꯦ ꯀꯌꯥ ꯁꯨꯕꯅꯣ, ꯌꯨꯝꯗꯣꯡ ꯀꯌꯥ ꯂꯩꯕꯅꯣꯗꯤ ꯈꯪꯗꯦꯕꯀꯣ꯫ ꯃꯣꯏꯅ, ꯍꯣꯏ, ꯖꯒꯥ ꯖꯒꯥꯗꯨꯒꯤ ꯅꯨꯡꯉꯥꯏꯕꯗꯤ ꯑꯣꯏꯔꯝꯕ ꯌꯥꯏ, ꯑꯗꯨꯕꯨ ꯁꯨꯝ ꯑꯩꯈꯣꯏꯅ ꯍꯧꯖꯤꯛ ꯑꯩꯈꯣꯏꯒꯤ ꯈꯨꯟꯗꯨꯗꯤ ꯆꯤꯡ ꯅꯠꯇꯦꯕ꯫ ꯑꯩꯈꯣꯏ ꯁꯨꯝ ꯃꯌꯥꯝ ꯁꯨꯝ ꯌꯦꯡꯅꯔꯨꯔꯀꯥꯟꯗꯗꯤꯀꯣ, ꯑꯩꯈꯣꯏꯗꯤ ꯇꯝꯒꯨꯝꯕꯅꯦꯕ ꯑꯩꯈꯣꯏ ꯈꯨꯟꯗꯨꯗꯤꯀꯣ꯫ ꯑꯗꯨꯅ ꯌꯦꯡꯉꯣ, ꯁꯤꯗ ꯆꯤꯡꯊꯛꯇ ꯁꯨꯃꯥꯏꯅ ꯂꯩꯔꯤꯃꯤ ꯌꯦꯡꯉꯣ꯫ ꯗꯥ ꯆꯥ ꯍꯦꯡꯃꯣ, ꯃꯆꯨ ꯄꯁꯦ ꯍꯤꯡꯉꯥ꯫ ꯃꯤꯊꯥꯏ ꯄꯦꯜ ꯃꯍꯤ ꯄꯦꯜ ꯃꯍꯤ ꯇꯤ꯫ ꯑꯔꯣ, ꯑꯔꯣ, ꯑꯔꯣ꯫ ꯑꯃꯤ ꯒꯥ ꯊꯤꯕ ꯇꯪ ꯀꯌꯥ? ꯑꯃꯤ ꯒꯥ ꯊꯤꯕ ꯀꯌꯥ? ꯑꯣ, ꯄꯥ ꯇꯤꯃ ꯀꯌꯥ? ꯅꯤꯡꯊꯅꯤ, ꯅꯪ ꯇ? ꯗꯥ? ꯀꯣꯅꯤꯡ ꯐꯟꯅ? ꯅꯪ ꯇ? ꯗꯥ? ꯇꯨꯝꯍꯟꯔꯤꯡ? ꯅꯪ ꯇ? ꯁꯤꯊ꯭ꯔꯥ? ꯅꯪ ꯇ? ꯖꯣꯏꯊꯦꯟ, ꯅꯪ ꯇ? ꯕꯣꯏ ꯗꯥ? ꯕꯣꯏꯆꯨꯡ ꯑ, ꯑꯔꯣ꯫ ꯕꯣꯏꯆꯨꯡ꯫ ꯗꯥ, ꯗꯥ ꯁ꯭ꯀꯨꯜ ꯍꯥ ꯇꯝꯍꯤꯡꯃꯣ? ꯅꯪ ꯇ ꯗꯥ ꯁ꯭ꯀꯨꯜ ꯍꯥ ꯀꯥ? ꯗꯥ? Oriental, LKG. LKG. Class 1. LKG ꯅꯤ ꯁꯣ, LKG. ꯑꯍ꯫ ꯑꯣꯔꯤꯌꯦꯟꯇꯦꯜ ꯍꯥ ꯀꯥ ꯆꯤꯡ ꯍꯥ ꯑꯄꯨꯝ ꯆꯨ ꯆꯤꯡ? ꯃꯥꯅꯤ ꯗꯦ, high school. High school. High school ꯇꯦ ꯀꯔꯣꯡ ꯍꯥꯏ ꯁ꯭ꯀꯨꯜ ꯃꯣ, ꯆꯥꯟꯗꯦꯜ ꯍꯥꯏ ꯁ꯭ꯀꯨꯜ ꯗꯣ? ꯄꯥꯟꯊꯥ꯫ ꯄꯥꯟꯊꯥ ꯍꯥꯏ ꯁ꯭ꯀꯨꯜ ꯍꯥꯗꯣ? ꯑꯍ꯫ ꯌꯦꯡꯉꯣ ꯃꯌꯥꯝ, ꯍꯧꯖꯤꯛ ꯌꯦꯡꯉꯣ꯫ ꯍꯧꯖꯤꯛ ꯁꯤꯗ ꯑꯅꯥꯕ ꯈꯨꯗꯛꯇ ꯂꯩ꯫ ꯑꯗꯨ ꯌꯦꯡꯉꯣ, ꯑꯅꯥꯕꯗꯣ ꯀꯃꯥꯏ ꯆꯠꯂꯝꯒꯅꯤ, ꯀꯃꯥꯏ ꯄꯨꯔꯝꯒꯅꯤ ꯍꯥꯏꯕꯗꯣ ꯑꯗꯨꯝ ꯃꯌꯥꯝ ꯌꯦꯡꯉꯣ꯫ ꯃꯣꯏꯅ ꯂꯩꯔꯝꯒꯗꯕ ꯄꯨꯟꯁꯤꯗꯣ, ꯍꯥꯏꯗꯤ ꯁꯤꯅꯦꯕꯀꯣ꯫ ꯑꯗꯨ ꯃꯌꯥꯝ ꯈꯔꯗꯗꯤ ꯁꯨꯝ ꯇꯝꯗꯒ ꯂꯝꯕꯤ ꯈꯤꯇꯪ ꯐꯔꯀꯥꯟꯗ ꯃꯣꯏꯅ ꯑꯗꯨꯝ, ꯍꯣꯏ, ꯑꯗꯨꯗꯤ ꯂꯝꯕꯤ ꯐꯠꯇ ꯀꯝꯄ꯭ꯂꯦꯟ ꯑꯗꯨ ꯃꯣꯏꯅ ꯑꯗꯨꯝꯕꯅ ꯃꯣꯏꯅ ꯀꯌꯥꯝ ꯋꯥꯅ, ꯅꯨꯡꯉꯥꯏꯇ꯭ꯔꯗꯤ ꯌꯦꯡꯉꯣ, ꯁꯤꯗ ꯆꯤꯡꯗ ꯂꯩꯕ ꯃꯣꯏꯗꯤ ꯀꯌꯥꯝ ꯅꯨꯡꯉꯥꯏꯔꯝꯃꯣꯏ ꯍꯥꯏꯕꯗꯨ, ꯂꯩꯔꯝꯒꯅꯤ ꯍꯥꯏꯕꯗꯨꯒꯤ ꯋꯥꯔꯤ, ꯋꯥꯈꯜ ꯈꯔꯗꯣ ꯐꯣꯡꯗꯣꯛꯆꯕꯒꯤ ꯋꯥꯅꯦꯕꯀꯣ꯫ ꯁꯤꯗ ꯄꯥꯟ ꯐꯖ ꯐꯖꯕ ꯂꯩ, ꯄꯥꯟ ꯑꯍꯥꯎꯕ ꯉꯥꯛꯇꯅꯤ꯫ ꯉꯇ꯭ꯔꯥ ꯀꯜꯅꯥ ꯍꯥꯏꯔꯒ ꯑꯩꯈꯣꯏꯒꯤ ꯀꯩꯅꯣ ꯀꯣ, ꯁꯤꯗ ꯀꯩꯅꯣ ꯂꯩꯔꯦꯕꯀꯣ, ꯚ꯭ꯌꯨ ꯄꯣꯏꯟꯠ꯫ ꯑꯗꯨ ꯀꯥꯁꯤ ꯐꯖꯕ꯭ꯔꯥ ꯌꯦꯡꯁꯦ ꯃꯌꯥꯝ꯫ ꯃꯌꯥꯝ, ꯑꯁ, ꯃꯌꯥꯝ ꯎꯄꯥꯏ ꯂꯩꯇꯦ꯫ ꯖꯤꯞꯁꯤꯅꯐꯥꯎ ꯁꯨꯃꯥꯏ ꯀꯥꯔꯤ ꯃꯌꯥꯝ꯫ ꯉꯪꯉ ꯉꯪꯉ ꯀꯥꯔꯤ ꯖꯤꯞꯁꯤꯅꯐꯥꯎ꯫ ꯀꯩ ꯂꯩꯕꯅꯣ ꯌꯦꯡꯁꯦ ꯃꯌꯥꯝ꯫ ꯅ ꯆꯔꯤꯗ ꯅꯠꯇꯦ ꯅ꯫ ꯑꯊꯥ ꯁꯣꯗ ꯂꯦꯡꯂꯣꯟꯗꯦ꯫ ꯔꯨꯆꯤꯟ ꯌꯥꯅ ꯈꯔ꯫ ꯃꯌꯥꯝ ꯁꯤ ꯀꯩꯅꯣꯕꯅꯤꯗ꯫ ꯁꯥꯕ ꯍꯧꯕꯗ ꯉꯥꯏꯔꯤ꯫ ꯔꯝꯁꯣꯝ ꯍꯥꯏ ꯈꯨꯟ ꯂꯩꯔꯦ ꯁꯤꯗ꯫ ꯂꯝꯕꯤ ꯃꯇꯥꯏ ꯃꯇꯥꯏꯗ ꯂꯩꯔꯦꯀꯣ ꯃꯣꯏꯗꯤ ꯑꯗꯨꯝ꯫ ꯃꯌꯥꯝꯁꯦ ꯋꯥꯅꯔꯦ꯫ ꯎꯄꯥꯏ ꯂꯩꯇ꯭ꯔꯦ ꯃꯌꯥꯝ꯫ ꯌꯥꯝ ꯋꯥꯏ, ꯌꯥꯝ ꯋꯥꯏ꯫ ꯈꯨꯟꯗꯨ ꯀꯩꯅꯣ ꯅꯣꯡꯃꯗ ꯈꯨꯟꯗ ꯀꯔꯤ ꯇꯧꯕ꯭ꯔꯥ? ꯈꯨꯟ ꯌꯥꯝ ꯕꯦꯔꯥ ꯑꯣꯏꯌꯦ꯫ ꯕꯦꯔꯥ ꯑꯣꯏꯌꯦ꯫ ꯃꯁꯝ ꯀꯥꯎ꯫ ꯅꯩꯔꯦ, ꯅꯩꯔꯦ꯫ ꯁꯣꯝ ꯊꯦꯝꯈꯤꯅꯣ? ꯗꯥ? Thank you. ꯁꯣꯝ, ꯁꯣꯝ ꯊꯦꯝꯈꯤꯅꯣ? ꯂꯨꯞ ꯁꯣꯝ, ꯁꯣꯝ ꯃꯥ ꯇꯣ꯫ ꯃꯌꯥꯝ ꯎꯆꯤꯟ ꯅꯥꯆꯤꯟ ꯆꯥꯟꯗꯦꯜ ꯕꯖꯥꯔ ꯌꯧꯔꯦ ꯍꯧꯖꯤꯛ꯫ ꯑꯩꯈꯣꯏ ꯀꯣꯐꯤ ꯈꯔ ꯊꯛꯑꯒ ꯑꯗꯨꯝ ꯌꯨꯝꯒꯤ ꯃꯥꯏꯀꯩ ꯄꯥꯡꯒꯦꯕꯀꯣ꯫ ꯃꯌꯥꯝꯁꯦ ꯗꯝ ꯂꯣꯏ ꯂꯣꯏꯔꯦ꯫ ꯌꯥꯗ꯭ꯔꯦ ꯃꯌꯥꯝ ꯂꯝꯕꯤꯗ꯫ ꯑꯁ, ꯄꯨꯔꯥ ꯌꯦꯡꯉꯣ, ꯁꯤ ꯌꯦꯡꯉꯣ꯫ ꯃꯤꯡ ꯊꯥꯕ ꯌꯥꯔꯦ ꯁꯤꯗ꯫ ꯌꯦꯡꯉꯣ꯫ ꯁꯤꯗ ꯌꯥꯔꯦ꯫ ꯑꯁ, ꯎꯄꯥꯏ ꯂꯩꯇ꯭ꯔꯦ꯫ ꯑꯩꯕꯨꯗꯤ ꯗ꯭ꯔꯦꯁ ꯐꯨꯔꯤꯠ ꯑꯃ ꯍꯣꯡꯗꯣꯛꯄꯀꯣ ꯑꯗꯨꯒꯤꯅꯤꯗ꯫ ꯃꯅꯤꯡꯒꯤ ꯀꯥꯡꯕꯨꯁꯨ ꯑꯃꯁꯦ꯫ ꯌꯥꯗ꯭ꯔꯦ, ꯃꯁꯤ ꯍꯔꯥꯎ ꯂꯩ꯫ ꯑꯁ, ꯅꯨꯡꯁꯤꯗ꯭ꯔꯦ ꯌꯦꯡꯉꯣ, ꯏꯃꯥ ꯏꯄꯦꯝꯃ꯫ ꯌꯦꯡꯉꯣ ꯁꯤ꯫ ꯑꯁ, ꯎꯄꯥꯏ ꯁꯨꯡꯂꯩ ꯂꯩꯇ꯭ꯔꯦ ꯁꯤꯗꯤ꯫ ꯄꯨꯔꯥ ꯁꯂꯥꯛ ꯁꯥꯔꯦ꯫ ꯃꯌꯥꯝ ꯌꯦꯡꯉꯣ꯫ ꯋꯥꯅꯁꯨ ꯍꯜꯂꯛꯑꯦ꯫ ꯐꯝꯐꯝꯁꯨ ꯐꯪꯗ꯭ꯔꯦ꯫ ꯀꯩ ꯐꯥꯎꯒꯦ ꯐꯝꯐꯝ ꯐꯪꯗꯕꯁꯦ? ꯊꯃꯣꯏ ꯌꯥꯝ ꯁꯣꯛꯑꯦ꯫ ꯎꯄꯥꯏ ꯂꯩꯇ꯭ꯔꯦ ꯁꯨꯃꯥꯏ ꯃꯌꯥꯝ꯫ ꯐꯝꯃꯒ ꯃꯄꯥꯟꯗ ꯑꯣꯏꯅ ꯆꯥꯖꯔꯦ꯫ ꯁꯤ ꯃꯤ ꯐꯨꯜ ꯑꯣꯏꯗꯅ꯫